थाइना ममांगैदा लौ सिंगुबतना हिंगनबगी लंबी ओइजबा खुंगंग अमा लैरम्मे हारिबा खुंगंग असिगी मिपुम अयाम्बा मागी लौ इंखोल मरांग कायना लैबना मना मसिंग मही मरोंग कया थादुना मदु योलगा समना हिंजरम्मे मियोय अयाम्बा सुबा नोंबा कनबा मथौदा मपुकनिंग संगबा पुक्सेल यामना साउबा मियोय ngaktani adubu hainaba lei afaba mayamgi marakta phattaba haibasi khara makhaidi adumak yawi kul asidasu marin yamna tanba sudana nungainingba migi afaba uraga kalakpa mihok sauba migi mang taknaba tasilaga mathamoi penjaba maimu kauba nupa amakhak leiramme maimu masagi mathaudi suningdaba mingondagi niduna saragata nungaijaba misak amani मागी मओंग मतौ अदु खंगबा मियोय कयानादी मागा तोना तिनदुना लोइना निंगलमदे मतम अयाम्बदा मिंगोंदगी लौदुना सारागा महाकी नुंगाइजबी ओइरम्मे नोंगमगी नुमितनी माइमु मागी मांगोल मसीदा मखोंग यानथदुना फमलगा लैरम्मे अदुगा मतोमदसु असुमना खंजरम्मे ngasidi kanagi imungda sangsilaga ayukki sara sarusiगे Laikagi imung ayambadi aina wathi warem tau tawduna makhoida sak hek saba sida mi singsi thonglona duna sak sanaba phawba yawnarabani ha mabuk singse kayada phatibano aina khara tanbaga khara suningdabaga makhoinaga khara pijaningdabaga ha khangdeda tawribase kanadeda sumaina sum wakhal khandana leibanadi puk thalaklo kanagi imungdagi mapa saba ama hekta yenglaga sangsilaga saraga loire masi khanduna mahak phamlambadagi phuk launa hogatli yumthong khuding koina satpa hauraklamme asum lakpana maraibak phaba haibadu oibana nupa amakhak sumangda ningtham thaga oibaduda nungsa yaire hairaga sak sagadabagi tawramme maimu thinthade ikaibaga khangbi banatte mahak prap sangsilli aduga hairamme तादा लेरम्बसे ओंथोकना फरेदको ऐसे तादागा वारी साननिंगदुना लेरमलिबनी नुपादु ममाय नोनखत्तुना येंगलुबददी माइमु ओइरम्बदुदा मतोमता खंजै मदुदी ngasiसी महाक चरा हेनबा तारेदना करी नुंगी नुंसा याइरगा साक चानिंगलुबनो हाइना खलम्मे माइमु चालुक मपानदा ngek hekta phamthai नुपादुना साक सासी काइना हाइखिबा नत्ते मखुद हामलगा साक्तु माना हाना हेक्तमक साबा हौवे अदुगा कदाई दगिनो मरी मखोंग समनदबा वारी कया मरुम पुसिन पुसिलगा नुपा अदुदा पंगली तलेरम्मे नुपा अदुदी माइमुगी फंगजदबा सोपसा साबा मतौ अदुदा महाक माइमुगा साक सामिनगदबा तसेंगना हंगोइबा फावरम्मे अदुना महाक्ति साक सखोम अमा फावबा हुक्त्रे मतौ असुमना माइमु नुंगतीगी लेकाई अदुदा कोइना चतुना साकोई साधुना हिंगलम्मे मागी असिगुंबा मतौ असिदा महाकी असेंगबा ममिंग कौनखिद्रे लेकाई मियामना साकोई साबा माइमु हाइरगा खंगनरक्लम्मे अदुगा महाक नुंगतीमक्की लेकाईगी इमुंगसिंगदा चतुना साबा थक्पा तौबदगी हेंदोक्तुना मिहौक साउबा मियोय अमा ओइबगी हौनबी मीगी मपोट मसै अफबा फजबा अमत्ता उबा यारक्त्रे महाकना हेक्तमक हुरान दुना पुरक्लाम्मे महाकना हुरान चिंथी तौरक्पा असि तोइना असुम तौरक्पा असिदा लेकाई मियाम पुंदुना वा तानरम्मे खुन लेकाई अदुगी मचिन चटपा ख्वाइगी अहल ओइबा नुपा अमना हाइरम्मे लेकाई मियाम पुमनमक अमुक्ता मुन्ना ताबियु हंदक माइमु हाइरिबा साकोई साबा नुपा असिना तौरक्लिबा थवंगसे अैखोइगी खुल असिदा लैरिबा मिपुम खुदिंगमकपो महाकना उसित्तबगी थवंग अमने हानदगी थबकसु नोमलगा हिंबगी वाखलोन अमतसु मंगोंदा यावदे अदुगा अैखोइनसु मिनुंगसी साउरिबनिदो हाइदुना माबु पिजा पिथक तौदुना नुंगसीना लोइना बिबगी मतिक माना अैखोइगी इथक्ता कारकले हौजिक्ति मियोइबगी मिनुंगसी येंगलगा माबु ngakpiba yaba ngakpiredana फजना हाइ ngang येंगबा याबा येंगले अदुबु याद्रे अदुना हौजिक्ति अैखोइना वारेप अमा लौरसी माइमुबु खुल असिदगी तांथोखिबा नत्रगदी अैखोइगी खुल लैकाइसे
ꯑꯐꯕ ꯑꯣꯏꯔꯔꯣꯏ꯫ ꯃꯥꯒꯤ ꯃꯇꯧ ꯇꯝꯂꯒ ꯋꯥꯈꯜ ꯃꯄꯨꯡ ꯐꯥꯗ꯭ꯔꯤꯕ ꯑꯉꯥꯡ ꯅꯍꯥ ꯃꯈꯩ ꯂꯣꯏꯅ ꯃꯥꯡꯕ ꯇꯥꯔꯦ꯫ ꯑꯗꯨꯅ ꯃꯌꯥꯝ, ꯑꯩꯈꯣꯏꯅ ꯂꯦꯞꯆꯔꯤꯕ ꯋꯥꯔꯦꯞ ꯑꯁꯤꯗ ꯃꯌꯥꯝꯒꯤ ꯑꯣꯏꯕ ꯃꯣꯠꯇꯨ ꯀꯔꯤ ꯂꯩꯕꯤꯕꯒꯦ? ꯑꯍꯜ ꯑꯗꯨꯒꯤ ꯋꯥꯐꯝ ꯑꯗꯨꯗ ꯈꯨꯜ ꯃꯤꯌꯥꯝꯅ ꯌꯥꯔꯗꯨꯅ ꯃꯥꯏꯃꯨꯕꯨ ꯈꯨꯜ ꯑꯗꯨꯗꯒꯤ ꯇꯥꯟꯊꯣꯛꯈꯤꯔꯝꯃꯤ꯫ ꯎꯄꯥꯏ ꯂꯩꯇ꯭ꯔꯕ ꯃꯥꯏꯃꯨ ꯃꯁꯥꯒꯤ ꯃꯔꯥꯜꯗꯨꯅ ꯃꯔꯝ ꯑꯣꯏꯔꯒ ꯈꯨꯜꯗꯨ ꯃꯇꯝ ꯆꯨꯞꯄꯒꯤ ꯑꯣꯏꯅ ꯊꯥꯗꯣꯛꯇꯨꯅ ꯑꯇꯣꯞꯄ ꯂꯩꯕꯥꯛ ꯑꯃꯗ ꯂꯥꯛꯂꯝꯃꯤ꯫ ꯃꯍꯥꯛꯅ ꯑꯁꯨꯝ ꯂꯦꯞꯇꯅ ꯂꯥꯛꯄ ꯃꯇꯝꯗ ꯌꯥꯝꯅ ꯆꯥꯎꯕ ꯅꯤꯡꯊꯧ ꯄꯥꯟꯕ ꯂꯩꯕꯥꯛ ꯑꯃꯗ ꯊꯨꯡꯂꯝꯃꯤ꯫ ꯃꯍꯥꯛ ꯑꯇꯩ ꯑꯇꯣꯞꯄ ꯃꯐꯝ ꯑꯃꯗ ꯑꯃꯨꯛ ꯆꯠꯂꯨꯕ ꯇꯧꯗꯅ ꯍꯦꯛꯇꯃꯛ ꯅꯤꯡꯊꯧꯒꯤ ꯀꯣꯅꯨꯡ ꯃꯥꯏꯀꯩ ꯇꯝꯅ ꯂꯥꯛꯄ ꯍꯧꯔꯝꯃꯤ꯫ ꯂꯝꯕꯤꯒꯤ ꯆꯤꯗꯥꯏ ꯑꯃꯗ ꯑꯄꯤꯛꯄ ꯀꯣꯝ ꯃꯆꯥ ꯑꯃꯗ ꯍꯨꯏꯅꯥꯎ ꯃꯆꯥ ꯑꯃ ꯌꯥꯝꯅ ꯀꯟꯅ ꯂꯥꯛꯇꯨꯅ ꯈꯣꯡꯕꯒꯤ ꯃꯈꯣꯜ ꯑꯃꯈꯛ ꯃꯥꯏꯃꯨꯅ ꯇꯥꯔꯛꯈꯤ꯫ ꯃꯗꯨ ꯇꯥꯕꯗ ꯃꯤꯍꯧ ꯆꯥꯎꯕ ꯃꯤꯑꯣꯏ ꯑꯃ ꯑꯣꯏꯕꯅ ꯚꯥꯞ ꯐꯗꯨꯅ ꯃꯥꯏꯃꯨꯅ ꯑꯁꯨꯝꯅ ꯈꯟꯖꯩ, ꯍꯩꯁ, ꯀꯗꯥꯏꯗꯅꯣ ꯍꯨꯏ ꯑꯃꯅ ꯀꯟꯅ ꯈꯣꯡꯂꯤꯕꯁꯤꯕꯨ? ꯃꯐꯝ ꯑꯁ꯭ꯋꯥꯏꯗ ꯀꯅꯥꯒꯨꯝꯕ ꯃꯤꯑꯣꯏꯒ ꯋꯥꯟꯊꯗꯅ ꯋꯥꯈꯜ ꯃꯥꯡꯂꯒ ꯇꯥꯗꯨꯅ ꯂꯩꯔꯕ ꯖꯥꯠꯂꯥ? ꯑꯗꯨꯝꯅꯕꯨ ꯑꯣꯏꯔꯕꯗꯤ ꯃꯤꯑꯣꯏ ꯑꯗꯨꯗ ꯌꯥꯎꯔꯝꯕ ꯁꯦꯜ, ꯁꯅꯥ ꯂꯨꯄꯥ, ꯑꯇꯥꯡꯕ ꯄꯣꯠꯁꯛ ꯃꯈꯩ ꯑꯩꯅ ꯂꯣꯏꯅ ꯍꯦꯛꯇ ꯂꯧꯊꯣꯛꯂꯒ ꯂꯣꯏꯔꯦ꯫ ꯑꯁꯤ ꯈꯟꯗꯨꯅ ꯃꯍꯥꯛꯅ ꯍꯨꯏ ꯑꯗꯨꯅ ꯈꯣꯡꯂꯛꯂꯤꯕꯗꯨ ꯀꯗꯣꯝꯗꯒꯤꯅꯣ ꯍꯥꯏꯗꯨꯅ ꯌꯦꯡꯂꯛꯄ ꯃꯇꯝꯗꯗꯤ ꯍꯨꯏꯅꯥꯎ ꯃꯆꯥ ꯑꯃ ꯂꯝꯕꯤꯒꯤ ꯃꯅꯥꯛ ꯅꯛꯅ ꯂꯩꯕ ꯀꯣꯝ ꯑꯃꯗ ꯂꯩꯈꯣꯝ ꯂꯩꯅꯥꯡ ꯏꯇꯩ ꯇꯩꯔꯗꯨꯅ ꯃꯐꯝꯗꯨꯗꯒꯤ ꯀꯥꯈꯠꯄ ꯉꯝꯗꯗꯨꯅ ꯂꯩꯔꯝꯕꯗꯨ ꯃꯍꯥꯛꯅ ꯎꯔꯝꯃꯤ꯫ ꯃꯍꯥꯛꯅ ꯍꯨꯏꯗꯨ ꯃꯇꯦꯡ ꯄꯥꯡꯕꯤꯗꯨꯅ ꯀꯣꯝꯗꯨꯗꯒꯤ ꯂꯧꯈꯠꯄꯤꯒꯦ ꯍꯥꯏꯕꯗꯤ ꯈꯟꯗ꯭ꯔꯗꯨꯅ ꯁꯥꯎꯅ ꯆꯩꯔꯝꯃꯤ꯫ ꯍꯦꯔꯥ, ꯑꯃꯣꯠꯄ ꯂꯩꯈꯣꯝ ꯂꯩꯅꯥꯡ ꯇꯩꯕ ꯍꯨꯏꯁꯤꯅ ꯀꯣꯝꯁꯤꯗꯒꯤ ꯀꯥꯈꯠꯄ ꯉꯝꯗꯕꯗꯒꯤ ꯈꯣꯡꯕ ꯑꯣꯏꯔꯦꯀꯣ? ꯑꯩꯅꯗꯤ ꯉꯁꯥꯏꯗꯒꯤ ꯋꯥꯈꯜꯒ ꯆꯥꯎꯅ ꯈꯜꯂꯨꯔꯤꯕ꯫ ꯑꯔꯦꯝꯕ ꯇꯥꯔꯦꯗꯅ꯫ ꯍꯦ, ꯑꯃꯣꯠꯄ ꯍꯨꯏ, ꯈꯣꯡꯒꯅꯨ, ꯇꯥꯅꯤꯡꯗꯦ꯫ ꯀꯔꯤ ꯊꯣꯛꯂꯦ ꯍꯥꯏꯗꯅ ꯅꯪꯅ ꯅꯊꯧ ꯏꯔꯩ ꯂꯩꯇꯅ ꯀꯣꯝ ꯑꯁꯤꯗ ꯇꯥꯁꯤꯜꯂꯤꯕꯅꯣ? ꯇꯥꯁꯤꯜꯂꯕꯅꯤꯅ ꯑꯗꯨꯝ ꯁꯤꯖꯍꯧꯕ ꯇꯥꯕꯅꯤ꯫ ꯁꯤꯖꯍꯧꯔꯣ ꯍꯨꯏ ꯃꯆꯥ! ꯑꯁꯨꯝꯅ ꯍꯥꯏꯔꯝꯂꯒ ꯃꯥꯏꯃꯨ ꯑꯃꯨꯛ ꯂꯥꯛꯂꯝꯃꯤ꯫ ꯂꯝꯕꯤꯗ ꯑꯍꯜ ꯑꯣꯏꯔꯕ ꯍꯅꯨꯕ ꯑꯃꯈꯛ ꯇꯞꯂꯤ ꯇꯞꯂꯤ ꯆꯠꯄ ꯎꯕꯗ ꯃꯍꯥꯛꯅ ꯀꯣꯅꯨꯡ ꯇꯥꯒꯗꯕ ꯂꯝꯕꯤ ꯀꯗꯣꯝꯗꯅꯣ ꯍꯥꯏꯅ ꯍꯪꯂꯝꯃꯤ꯫ ꯑꯍꯜ ꯑꯗꯨꯅ ꯇꯞꯅ ꯈꯨꯝꯂꯛꯂꯝꯃꯤ, ꯏꯆꯥꯅꯨꯄꯥ, ꯑꯩꯁꯦ ꯏꯅꯤꯡꯊꯧꯒꯤ ꯂꯩꯀꯣꯜ ꯁꯦꯟꯅꯕ ꯅꯨꯄꯥꯅꯤ꯫ ꯍꯧꯖꯤꯛ ꯑꯩꯍꯥꯛ ꯀꯣꯅꯨꯡꯗ ꯆꯠꯂꯤꯕꯅꯤ꯫ ꯂꯥꯛꯑꯣ ꯂꯥꯛꯑꯣ, ꯑꯩꯈꯣꯏ ꯑꯅꯤ ꯄꯨꯟꯅ ꯆꯠꯃꯤꯟꯅꯔꯁꯤ꯫ ꯃꯥꯏꯃꯨꯅ ꯑꯃꯨꯛ ꯈꯨꯝꯃꯤ, ꯌꯥꯝꯅ ꯅꯨꯡꯉꯥꯏꯖꯔꯦ ꯑꯍꯜ꯫ ꯑꯗꯣ ꯑꯍꯜꯒꯤ ꯃꯤꯡꯕꯨ ꯀꯔꯤ ꯀꯧꯕꯒꯦ? ꯑꯁꯨꯛ ꯑꯍꯜ ꯑꯣꯏꯔꯕ ꯅꯍꯥꯛꯅ ꯊꯕꯛ ꯁꯨ ꯅꯣꯝꯂꯒ ꯂꯩꯔꯤꯕꯁꯤꯕꯨ ꯑꯍꯜꯒꯤ ꯏꯆꯥ ꯏꯁꯨꯒ ꯑꯃꯠꯇ ꯂꯩꯇꯕ꯭ꯔꯣ? ꯏꯕꯨꯡꯉꯣ, ꯑꯩꯒꯤ ꯃꯤꯡꯕꯨꯗꯤ ꯇꯣꯝꯆꯧ ꯀꯧꯏ꯫ ꯍꯣꯏ, ꯏꯕꯨꯡꯉꯣꯅ ꯍꯥꯏꯔꯤꯕꯗꯣ ꯌꯥꯝꯅ ꯆꯨꯝꯃꯤ꯫ ꯑꯩꯒꯤꯅꯤ ꯍꯥꯏꯕꯗ ꯑꯩꯒꯤ ꯁꯣꯜꯂꯕꯤ ꯅꯨꯄꯤꯗꯣ ꯅꯠꯇꯅ ꯏꯆꯥ ꯏꯁꯨ ꯑꯃꯠꯇ ꯂꯩꯇ꯭ꯔꯦ꯫ ꯃꯔꯝ ꯑꯁꯤꯅ ꯑꯩꯅ ꯑꯍꯜ ꯑꯣꯏꯔꯕ ꯐꯥꯎꯕ ꯏꯅꯤꯡꯊꯧꯒꯤ ꯁꯦꯕꯥ ꯐꯪꯂꯤꯕꯅꯤꯗꯣ꯫ ꯑꯗꯨꯒ ꯏꯕꯨꯡꯉꯣ, ꯑꯩꯍꯥꯛꯅ ꯀꯣꯅꯨꯡꯗ ꯀꯥꯔꯤꯕꯁꯦ ꯊꯕꯛ ꯀꯌꯥ ꯁꯨꯕ ꯅꯠꯇꯦꯅꯦ꯫ ꯏꯅꯤꯡꯊꯧꯅ ꯅꯨꯡꯁꯤꯕꯤꯗꯨꯅ ꯑꯗꯨꯛ ꯂꯩꯀꯣꯜ ꯁꯦꯟꯅꯍꯟꯕꯅꯤ ꯍꯥꯏꯗꯅ ꯐꯝ ꯑꯃ ꯍꯥꯞꯄꯤꯗꯨꯅ ꯊꯥꯒꯤ ꯑꯣꯏꯅ ꯁꯦꯜꯌꯦꯛ ꯈꯔ ꯑꯗꯨꯛ ꯄꯤꯕꯤꯕꯅꯤ꯫ ꯑꯩꯈꯣꯏꯒꯤ ꯏꯅꯤꯡꯊꯧꯅ ꯊꯧꯖꯥꯜ ꯍꯩꯕ ꯃꯤꯁꯛ ꯑꯃ ꯑꯣꯏꯕꯅ ꯑꯩꯅ ꯏꯆꯥ ꯏꯁꯨ ꯀꯅꯥꯃꯠꯇ ꯂꯩꯇ꯭ꯔꯕꯁꯨ ꯊꯃꯣꯏ ꯆꯥꯎꯊꯣꯛꯅ ꯍꯤꯡꯕ ꯉꯝꯖꯔꯤꯕꯅꯤ꯫ ꯑꯗꯨꯕꯨ ꯉꯥꯏꯈꯣꯅꯦꯍꯦ, ꯅꯍꯥꯛꯇꯤ ꯀꯔꯤ ꯂꯝꯗꯒꯤ ꯂꯥꯛꯄꯅꯣ? ꯃꯤꯡꯅ ꯀꯔꯤ ꯀꯧꯕꯒꯦ? ꯑꯍꯜꯁꯨ ꯐꯅ ꯃꯑꯣꯏꯔꯕꯅꯤꯅ ꯈꯨꯔꯥ ꯍꯥꯏꯅ ꯍꯦꯛꯇ ꯀꯧꯖꯔꯒꯦ꯫ ꯈꯨꯔꯥ, ꯑꯩꯍꯥꯛꯇꯤ ꯌꯥꯝꯅ ꯂꯥꯞꯄ ꯈꯨꯜ ꯑꯃꯗꯒꯤꯅꯤ꯫ ꯑꯩꯈꯣꯏꯒꯤ ꯈꯨꯜꯗꯗꯤ ꯁꯨꯐꯝ ꯅꯣꯝꯐꯝ ꯀꯌꯥ ꯂꯩꯖꯗꯦ꯫ ꯑꯗꯨꯅ ꯃꯐꯝ ꯑꯁꯤꯗ ꯏꯅꯤꯡꯊꯧꯒꯤ ꯅꯥꯛꯇ ꯁꯤꯟꯐꯝ ꯑꯃꯠꯇ ꯄꯤꯕꯤꯌꯨ꯫ ꯑꯩꯒꯤ ꯍꯤꯡꯖꯅꯕ ꯂꯝ ꯃꯆꯥ ꯑꯃꯠꯇ ꯄꯤꯕꯤꯗꯨꯅ ꯆꯪꯖꯐꯝ ꯄꯤꯕꯤꯅꯕ ꯍꯥꯏꯖꯒꯦ ꯂꯥꯛꯆꯔꯤꯕꯅꯦ꯫ ꯃꯇꯧ ꯑꯁꯨꯝꯅ ꯃꯥꯏꯃꯨꯅ ꯑꯣꯏꯗ ꯄꯥꯗꯕ ꯀꯌꯥꯃꯔꯨꯝ ꯇꯣꯝꯆꯧꯗ ꯍꯥꯏꯔꯝꯃꯤ꯫ ꯇꯣꯝꯆꯧꯗꯤ ꯃꯥꯏꯃꯨꯅ ꯍꯥꯏꯔꯤꯕ ꯄꯨꯝꯅꯃꯛ ꯑꯆꯨꯝꯕꯅꯤ ꯍꯥꯏꯅ ꯈꯜꯂꯝꯃꯤ꯫ ꯀꯣꯅꯨꯡ ꯌꯧꯔꯕꯗ ꯇꯣꯝꯆꯧꯅ ꯁꯤꯟꯕꯤꯗꯨꯅ ꯃꯍꯥꯛꯄꯨ ꯁꯅꯥ ꯀꯣꯅꯨꯡꯒꯤ ꯃꯅꯨꯡꯗ ꯄꯨꯁꯤꯜꯂꯛꯂꯝꯃꯤ꯫ ꯑꯗꯨꯕꯨ ꯂꯩꯕꯥꯛ ꯑꯗꯨꯒꯤ ꯅꯤꯡꯊꯧ ꯑꯗꯨꯗꯤ ꯑꯇꯣꯞꯄ ꯂꯩꯕꯥꯛ ꯑꯃꯗ ꯊꯕꯛ ꯑꯃꯒꯤꯗꯃꯛ ꯆꯠꯊꯣꯛꯈ꯭ꯔꯦ ꯍꯥꯏꯗꯨꯅ ꯂꯩꯔꯝꯗ꯭ꯔꯦ꯫ ꯃꯁꯤꯗꯒꯤ ꯃꯍꯥꯔꯥꯅꯤ ꯑꯗꯨꯅ ꯇꯞꯅ ꯍꯥꯏꯔꯛꯂꯝꯃꯤ, ꯁꯛꯈꯪꯗꯕ ꯅꯨꯄꯥ, ꯅꯍꯥꯛꯄꯨ ꯀꯣꯅꯨꯡ ꯑꯁꯤꯗ ꯆꯪꯖꯐꯝ ꯄꯤꯕꯗꯤ ꯑꯩꯍꯥꯛꯅꯁꯨ ꯉꯝꯃꯤ꯫ ꯑꯗꯨꯕꯨ ꯂꯩꯕꯥꯛ ꯑꯁꯤꯒꯤ ꯃꯄꯤ ꯃꯄꯥ ꯑꯣꯏꯔꯤꯕ ꯏꯅꯤꯡꯊꯧꯒꯤ ꯑꯌꯥꯕ ꯌꯥꯎꯗꯅ ꯃꯁꯛ ꯃꯁꯥ ꯈꯪꯗꯕ ꯅꯍꯥꯛꯄꯨ ꯀꯣꯅꯨꯡ ꯑꯁꯤꯗ
ꯍꯦꯛꯇꯃꯛ ꯂꯩꯍꯟꯕ ꯍꯥꯏꯕꯁꯦ ꯍꯧꯅꯕꯤ ꯅꯠꯇꯦ꯫ ꯃꯔꯝ ꯑꯁꯤꯅ ꯅꯍꯥꯛ ꯑꯩꯒꯤ ꯂꯩꯕꯥꯛ ꯑꯁꯤꯗ ꯀꯅꯥꯒꯤ ꯌꯨꯝ ꯑꯃꯗ ꯊꯕꯛ ꯁꯨꯖꯒꯦ ꯍꯥꯏꯗꯨꯅ ꯅꯨꯃꯤꯠ ꯅꯤꯅꯤ ꯍꯨꯝꯅꯤꯗꯤ ꯂꯩꯔꯨꯔꯣ꯫ ꯃꯗꯨꯒꯤ ꯑꯌꯥꯕꯗꯨꯃꯗꯤ ꯑꯩꯅ ꯄꯤꯔꯕꯅꯤ꯫ ꯃꯍꯥꯔꯥꯅꯤꯒꯤ ꯋꯥꯐꯝ ꯇꯥꯕꯗ ꯃꯥꯏꯃꯨꯅ ꯃꯍꯥꯛꯇꯤ ꯃꯐꯝ ꯑꯁꯤꯗ ꯃꯤꯅꯧ ꯑꯣꯏꯅ ꯂꯥꯛꯄꯅꯤ, ꯂꯩꯕꯥꯛ ꯑꯁꯤꯗ ꯃꯥꯒ ꯈꯪꯅ ꯆꯥꯟꯅꯕ ꯀꯅꯥ ꯑꯃꯠꯇ ꯂꯩꯇꯦ, ꯑꯗꯨꯅ ꯃꯇꯧ ꯀꯔꯝꯅ ꯃꯍꯥꯛꯅ ꯊꯕꯛ ꯁꯨꯖꯒꯦ ꯍꯥꯏꯕꯗ ꯍꯔꯥꯎꯅ ꯀꯅꯥꯅꯕꯨ ꯌꯥꯔꯛꯀꯗꯧꯔꯤꯕꯅꯣ ꯍꯥꯏꯅ ꯍꯥꯏꯔꯝꯃꯤ꯫ ꯃꯍꯥꯛꯀꯤ ꯃꯇꯧ ꯑꯗꯨꯗ ꯄꯨꯛꯆꯦꯜ ꯆꯥꯎꯔꯕ ꯇꯣꯝꯆꯧꯅ ꯅꯨꯡꯉꯥꯏꯇ꯭ꯔꯗꯨꯅ ꯃꯍꯥꯔꯥꯅꯤ ꯑꯗꯨꯗ ꯍꯥꯏꯖꯔꯛꯂꯝꯃꯤ꯫ ꯃꯍꯥꯔꯥꯅꯤ ꯏꯕꯦꯝꯃ, ꯅꯅꯥꯏꯅꯄꯨ ꯑꯩꯍꯥꯛ ꯋꯥꯐꯝ ꯑꯃꯇꯪ ꯍꯪꯒꯠꯆꯒꯦꯕ꯫ ꯏꯄꯨ ꯇꯣꯝꯆꯧ, ꯀꯔꯤ ꯋꯥꯐꯝ ꯑꯣꯏꯔꯕꯅꯣ ꯍꯥꯏꯌꯨ ꯇꯥꯁꯤ꯫ ꯃꯍꯥꯔꯥꯅꯤ ꯏꯕꯦꯝꯃ, ꯅꯨꯄꯥ ꯃꯆꯥ ꯑꯁꯤ ꯃꯥꯒꯤ ꯀꯅꯥ ꯑꯃꯠꯇ ꯈꯪꯅ ꯆꯥꯟꯅꯕ ꯂꯩꯇꯦ ꯍꯥꯏꯔꯕꯅꯤꯅ ꯅꯅꯥꯏ ꯑꯩꯍꯥꯛꯀꯤ ꯍꯧꯖꯤꯛ ꯂꯩꯖꯔꯤꯕ ꯌꯨꯝꯐꯝ ꯑꯗꯨꯒ ꯍꯦꯛ ꯊꯪꯅꯕꯗ ꯂꯩꯕ ꯑꯩꯒꯤ ꯌꯨꯝꯐꯝ ꯃꯆꯥ ꯑꯗꯨꯗ ꯁꯪ ꯃꯆꯥ ꯑꯃ ꯁꯥꯗꯨꯅ ꯂꯩ꯫ ꯃꯗꯨꯗ ꯃꯍꯥꯛꯄꯨ ꯏꯅꯤꯡꯊꯧꯅ ꯍꯜꯂꯛꯇ꯭ꯔꯤꯕ ꯐꯥꯎꯕ ꯂꯩꯍꯟꯖꯒꯦ ꯍꯥꯏꯕꯕꯨ ꯃꯍꯥꯔꯥꯅꯤꯅ ꯀꯔꯤ ꯈꯟꯕꯤꯔꯤꯕꯒꯦ? ꯐꯔꯦ ꯏꯄꯨ ꯇꯣꯝꯆꯧ, ꯅꯍꯥꯛꯅ ꯍꯥꯏꯔꯤꯕ ꯑꯗꯨꯃꯛ ꯇꯧꯔꯣ꯫ ꯑꯗꯨꯒ ꯏꯅꯤꯡꯊꯧꯅ ꯍꯦꯛ ꯍꯜꯂꯛꯄꯗ ꯅꯨꯄꯥ ꯑꯁꯤꯕꯨ ꯄꯨꯔꯒ ꯀꯣꯅꯨꯡꯗ ꯀꯥꯕꯤꯔꯛꯎ꯫ ꯃꯁꯤꯗꯒꯤ ꯇꯣꯝꯆꯧ ꯑꯃꯗꯤ ꯃꯥꯏꯃꯨ ꯃꯈꯣꯏ ꯑꯅꯤ ꯇꯣꯝꯆꯧꯒꯤ ꯃꯌꯨꯝ ꯇꯝꯅ ꯍꯜꯂꯛꯂꯝꯃꯤ꯫ ꯃꯈꯣꯏ ꯑꯅꯤꯅ ꯂꯥꯛꯄ ꯃꯇꯝꯗ ꯉꯁꯥꯏ ꯃꯥꯏꯃꯨꯅ ꯀꯣꯝ ꯃꯆꯥ ꯑꯃꯗ ꯍꯨꯏ ꯃꯆꯥ ꯑꯃ ꯇꯥꯁꯤꯟꯗꯨꯅ ꯂꯩꯍꯧꯕꯗꯨ ꯍꯧꯖꯤꯛ ꯐꯥꯎꯕ ꯑꯗꯨꯃꯛ ꯀꯅꯥ ꯑꯃꯠꯇꯅ ꯍꯨꯏꯗꯨ ꯂꯧꯈꯠꯄꯤꯗꯅ ꯂꯩꯔꯝꯃꯤ꯫ ꯇꯣꯝꯆꯧ ꯍꯨꯏ ꯃꯆꯥꯗꯨꯅ ꯀꯟꯅ ꯀꯟꯅ ꯈꯣꯡꯂꯛꯄꯗꯨ ꯇꯥꯕꯗ ꯍꯥꯏꯔꯝꯃꯤ, ꯀꯗꯣꯝꯗꯒꯤꯅꯣ ꯍꯨꯏ ꯃꯆꯥ ꯑꯃꯅ ꯈꯣꯡꯂꯤꯕꯁꯤꯕꯨ? ꯏꯕꯨꯡꯉꯣ ꯃꯥꯏꯃꯨ, ꯅꯍꯥꯛꯇꯤ ꯃꯈꯣꯜꯁꯤ ꯀꯔꯤꯃꯠꯇ ꯍꯦꯛ ꯇꯥꯗꯕꯔꯅꯦ? ꯃꯇꯝ ꯑꯁꯤꯗ ꯃꯥꯏꯃꯨꯅ ꯊꯋꯥ ꯏꯁꯥ ꯁꯥꯗꯕ ꯃꯈꯩ ꯈꯨꯝꯂꯛꯂꯝꯃꯤ꯫ ꯈꯨꯔꯥ, ꯑꯩꯁꯨ ꯇꯥꯏ꯫ ꯃꯈꯣꯜꯁꯦ ꯑꯁꯤꯒꯤ ꯀꯣꯝ ꯑꯁꯤꯗꯅꯤ꯫ ꯉꯁꯥꯏ ꯑꯩꯅ ꯂꯥꯛꯄꯗ ꯍꯨꯏ ꯃꯆꯥ ꯑꯃ ꯇꯥꯁꯤꯟꯗꯨꯅ ꯂꯩꯍꯧꯕꯅꯤ꯫ ꯃꯗꯨꯒꯤ ꯍꯨꯏꯗꯨꯅ ꯈꯣꯡꯕꯒꯤ ꯃꯈꯣꯜ ꯑꯣꯏꯔꯤꯅꯤ ꯍꯧꯖꯤꯛ ꯐꯥꯎꯕ ꯇꯥꯔꯤꯕꯁꯦ꯫ ꯑꯁꯤ ꯍꯥꯏꯔꯒ ꯇꯣꯝꯆꯧ ꯌꯥꯝꯅ ꯊꯨꯅ ꯀꯣꯝꯗꯨꯒꯤ ꯃꯅꯥꯛꯇ ꯆꯪꯁꯤꯜꯂꯝꯃꯤ꯫ ꯂꯩꯈꯣꯝ ꯂꯩꯅꯥꯡ ꯏꯇꯩ ꯇꯩꯗꯨꯅ ꯃꯊ꯭ꯋꯥꯏ ꯀꯟꯕꯤꯅꯕ ꯍꯥꯏꯗꯨꯅ ꯂꯥꯛꯇꯨꯅ ꯈꯣꯡꯂꯒ ꯂꯩꯔꯤꯕ ꯍꯨꯏ ꯃꯆꯥꯗꯨ ꯇꯣꯝꯆꯧꯅ ꯀꯣꯝꯗꯨꯗꯒꯤ ꯂꯧꯈꯠꯄꯤꯔꯦ꯫ ꯃꯇꯧ ꯑꯗꯨꯗ ꯃꯥꯏꯃꯨꯗꯤ ꯃꯊꯃꯣꯏꯗ ꯃꯁꯤꯒꯤ ꯑꯍꯜꯁꯤ ꯑꯣꯟꯊꯣꯛꯅ ꯃꯊꯧ ꯂꯩꯈꯤꯗ꯭ꯔꯦꯗ, ꯀꯔꯤꯁꯨ ꯀꯥꯟꯅꯔꯣꯏꯗꯕꯗ ꯍꯨꯏ ꯃꯆꯥ ꯑꯁꯤꯒꯤꯗꯃꯛ ꯃꯐꯤ ꯃꯔꯣꯜꯒꯁꯤ ꯂꯩꯈꯣꯝ ꯂꯣꯏꯅꯃꯛ ꯇꯩꯔꯦꯗꯣ ꯍꯥꯏꯅ ꯈꯜꯂꯝꯃꯤ꯫ ꯑꯍꯜꯗꯨꯅ ꯃꯥꯏꯃꯨꯗ ꯃꯍꯥꯛꯅ ꯍꯨꯏ ꯃꯆꯥ ꯑꯁꯤ ꯉꯁꯥꯏ ꯃꯍꯥꯛꯅ ꯂꯥꯛꯄꯗ ꯀꯣꯝ ꯑꯁꯤꯗ ꯇꯥꯁꯤꯜꯍꯧꯔꯦ ꯍꯥꯏꯔꯕꯗꯤ ꯂꯧꯈꯠꯄꯤꯔꯝꯗ꯭ꯔꯤꯕ ꯀꯔꯤꯒꯤꯅꯣ ꯍꯥꯏꯅ ꯍꯪꯂꯝꯃꯤ꯫ ꯃꯥꯏꯃꯨ ꯊꯋꯥ ꯏꯁꯥ ꯁꯥꯗꯕ ꯃꯈꯩ ꯃꯍꯥꯛꯅ ꯍꯨꯏ ꯑꯁꯤꯗꯒꯤ ꯀꯔꯤ ꯀꯥꯟꯅꯕ ꯐꯪꯒꯅꯤ ꯍꯥꯏꯗꯨꯅ ꯃꯍꯥꯛꯄꯨ ꯀꯣꯝ ꯑꯁꯤꯗꯒꯤ ꯂꯧꯈꯠꯀꯗꯧꯔꯤꯕꯅꯣ? ꯀꯔꯤꯁꯨ ꯀꯥꯟꯅꯕ ꯐꯪꯂꯣꯏꯗꯕ, ꯑꯗꯨꯒꯤꯁꯨ ꯃꯊꯛꯇ ꯀꯔꯤꯁꯨ ꯂꯩꯇ꯭ꯔꯕ ꯀꯥꯟꯅꯗ꯭ꯔꯕ ꯃꯍꯥꯛꯀꯤꯗꯃꯛ ꯃꯥꯒꯤ ꯃꯐꯤ ꯃꯔꯣꯜꯗꯨ ꯂꯩꯈꯣꯝ ꯇꯩꯒꯗꯕꯗꯨ ꯍꯦꯟꯅ ꯄꯥꯝꯃꯨꯏ ꯈꯨꯝꯂꯛꯂꯝꯃꯤ꯫ ꯃꯥꯒꯤ ꯄꯥꯎꯈꯨꯝ ꯑꯁꯤ ꯇꯥꯕꯗ ꯑꯍꯜ ꯑꯣꯏꯔꯕ ꯇꯣꯝꯆꯧ ꯃꯊ꯭ꯋꯥꯏ ꯌꯥꯝꯅ ꯅꯨꯡꯉꯥꯏꯔꯝꯗꯦ꯫ ꯃꯔꯝ ꯑꯁꯤꯅ ꯃꯌꯨꯝꯗ ꯂꯥꯛꯅ ꯂꯥꯛꯅ ꯃꯍꯥꯛꯅ ꯃꯥꯏꯃꯨꯕꯨ ꯑꯋꯥ ꯑꯅꯥ ꯇꯥꯔꯕ ꯀꯅꯥꯒꯤ ꯃꯇꯦꯡ ꯄꯥꯡꯅꯅꯕ ꯄꯥꯎꯇꯥꯛ ꯀꯌꯥ ꯄꯤꯔꯝꯃꯤ꯫ ꯃꯍꯥꯛꯅ ꯍꯥꯏꯔꯤꯕ ꯐꯖꯔꯕ ꯋꯥꯍꯩ ꯀꯌꯥ ꯃꯔꯨꯝꯗꯨ ꯃꯥꯏꯃꯨꯒꯤ ꯃꯐꯝꯗꯗꯤ ꯀꯔꯤ ꯑꯃꯠꯇ ꯆꯪꯕ ꯅꯠꯇꯦ꯫ ꯍꯣꯏ ꯍꯣꯏ ꯇꯃꯛ ꯍꯥꯏꯗꯨꯅ ꯄꯪꯇꯥ ꯃꯇꯥꯕꯅꯤ, ꯃꯅꯥꯗ ꯍꯥꯞꯄꯤꯕ ꯅꯠꯇꯦ꯫ ꯉꯥꯏꯍꯥꯛꯀꯤ ꯃꯇꯨꯡ ꯃꯈꯣꯏ ꯑꯅꯤꯃꯛ ꯇꯣꯝꯆꯧꯒꯤ ꯃꯌꯨꯝ ꯌꯧꯔꯦ꯫ ꯃꯍꯥꯛꯀꯤ ꯅꯨꯄꯤꯗ ꯃꯥꯏꯃꯨꯕꯨ ꯃꯁꯛ ꯇꯥꯛꯂꯦ꯫ ꯇꯣꯝꯆꯧꯒꯤ ꯅꯨꯄꯤ ꯍꯅꯨꯕꯤ ꯑꯁꯤꯁꯨ ꯃꯄꯨꯔꯣꯏꯕꯒ ꯆꯞ ꯃꯥꯟꯅꯩ, ꯃꯤꯅꯨꯡꯁꯤ ꯆꯥꯎꯏ, ꯄꯨꯛꯆꯦꯜ ꯁꯦꯡꯉꯤ꯫ ꯑꯗꯨꯅ ꯃꯈꯣꯏ ꯃꯇꯩ ꯃꯅꯥꯎ ꯑꯅꯤ ꯆꯪꯂꯒ ꯃꯥꯏꯃꯨꯕꯨ ꯃꯈꯣꯏꯒꯤ ꯊꯪꯅꯕꯗ ꯂꯩꯔꯤꯕ ꯌꯨꯝꯐꯝ ꯑꯗꯨꯗ ꯂꯩꯔꯤꯕ ꯌꯨꯝ ꯃꯆꯥ ꯑꯗꯨꯗ ꯅꯤꯡꯊꯤꯅ ꯁꯦꯡꯗꯣꯛꯇꯨꯅ ꯂꯩꯍꯟꯕꯤꯔꯦ꯫ ꯃꯁꯤꯗ ꯅꯠꯇꯅ ꯃꯄꯨꯔꯣꯏꯕꯅ ꯀꯣꯝ ꯃꯅꯨꯡꯗꯒꯤ ꯀꯟꯕꯤꯔꯛꯈꯤꯕ ꯍꯨꯏ ꯃꯆꯥ ꯑꯗꯨꯕꯨꯁꯨ ꯍꯅꯨꯕꯤ ꯑꯗꯨꯅ ꯅꯤꯡꯊꯤꯅ ꯏꯔꯨ ꯃꯥꯏꯊꯖꯕꯤꯗꯨꯅ ꯃꯕꯨꯛ ꯄꯦꯟꯕ ꯃꯈꯩ ꯃꯆꯤꯟꯖꯥꯛ ꯄꯤꯖꯔꯝꯃꯤ꯫ ꯃꯇꯧ ꯑꯁꯨꯝ ꯇꯧꯅ ꯍꯥꯏꯔꯤꯕ ꯅꯨꯃꯤꯠ ꯑꯗꯨꯗꯒꯤ ꯑꯍꯜ ꯑꯣꯏꯔꯕ ꯃꯇꯩ ꯃꯅꯥꯎꯗꯨꯅ ꯍꯨꯏ ꯃꯆꯥ ꯑꯗꯨꯕు ꯃꯈꯣꯏꯒꯤ ꯍꯦꯛ ꯄꯣꯛꯆꯕ ꯃꯆꯥ ꯑꯃꯒꯨꯝ ꯌꯥꯝꯅ ꯂꯨꯅ ꯆꯥꯅ ꯇꯧꯕꯤꯔꯝꯃꯤ꯫ ꯅꯥꯀꯜ ꯑꯃꯔꯣꯝꯗꯅ ꯃꯥꯏꯃꯨ ꯈꯨꯜ ꯑꯗꯨꯗ ꯂꯩꯕ ꯀꯩꯊꯦꯜ ꯑꯗꯨꯗ ꯀꯔꯕꯥꯔ ꯌꯥꯝꯅ ꯆꯥꯎꯅ ꯇꯧꯕ ꯅꯨꯄꯥ ꯑꯃꯒꯤ ꯃꯈꯥꯗ ꯊꯕꯛ ꯈꯔ ꯁꯨ ꯅꯣꯝꯂꯒ ꯍꯤꯡꯖꯔꯝꯃꯤ꯫ ꯍꯥꯟꯅꯗꯒꯤ ꯍꯧꯅ ꯊꯕꯛ ꯁꯨꯕꯒꯤ ꯍꯩꯅꯕꯤ ꯂꯩꯔꯛꯇꯕ ꯑꯣꯏꯕꯅ ꯃꯍꯥꯛꯇꯤ ꯊꯕꯛ ꯁꯨꯔꯒ ꯍꯤꯡꯕꯁꯤꯗ ꯌꯥꯝꯅ ꯍꯩꯅꯗꯕ ꯍꯥꯏꯕꯗꯨ ꯑꯣꯏꯔꯝꯃꯤ꯫ ꯃꯇꯝ ꯈꯔꯒꯤ ꯃꯇꯨꯡꯗ ꯃꯍꯥꯛꯀꯤ ꯍꯥꯟꯅꯒꯤ ꯍꯩꯅꯕꯤ ꯍꯥꯏꯕꯗꯤ
ꯃꯤꯒꯤ ꯃꯄꯣꯠ ꯃꯆꯩ ꯍꯨꯔꯥꯟꯕ ꯃꯈꯨꯠ ꯃꯁꯥ ꯁꯥꯡꯕꯗꯨ ꯑꯃꯨꯛ ꯍꯟꯅ ꯃꯐꯝ ꯑꯁꯤꯗ ꯇꯧꯕ ꯍꯧꯔꯛꯂꯝꯃꯤ꯫ ꯃꯍꯥꯛꯀꯤ ꯃꯔꯥꯏꯕꯛ ꯐꯕ ꯑꯃꯅ ꯃꯍꯥꯛꯅ ꯊꯕꯛ ꯁꯨꯕ ꯌꯥꯎꯔꯤꯕ ꯃꯐꯝ ꯑꯁꯤꯗꯤ ꯀꯔꯕꯥꯔ ꯌꯥꯝꯅ ꯆꯥꯎꯅ ꯇꯧꯕ ꯃꯐꯝ ꯑꯃ ꯑꯣꯏꯕꯅ ꯃꯍꯥꯛꯅ ꯄꯣꯠ ꯆꯩ ꯈꯔ ꯈꯔ ꯍꯨꯔꯥꯟꯕ ꯑꯗꯨꯗꯤ ꯃꯄꯨ ꯑꯗꯨꯅ ꯈꯪꯕ ꯉꯝꯗꯦ꯫ ꯃꯔꯝ ꯑꯁꯤꯅ ꯃꯍꯥꯛꯀꯤ ꯍꯩꯅꯕꯤꯗꯨ ꯃꯈꯥ ꯇꯥꯅ ꯑꯗꯨꯃꯛ ꯇꯧꯔꯝꯃꯤ꯫ ꯏꯋꯥ ꯋꯥꯗꯅ ꯅꯨꯡꯉꯥꯏꯅ ꯍꯤꯡꯕ ꯍꯧꯔꯛꯂꯝꯃꯤ꯫ ꯅꯣꯡꯃꯒꯤ ꯅꯨꯃꯤꯠꯅꯤ꯫ ꯇꯣꯝꯆꯧꯒꯤ ꯃꯇꯩ ꯃꯅꯥꯎꯗꯨ ꯃꯈꯣꯏꯒꯤ ꯏꯪꯈꯣꯜ ꯃꯆꯤ ꯑꯃꯗ ꯎꯍꯩ ꯄꯥꯝꯕꯤ ꯈꯔ ꯊꯥꯅꯅꯕ ꯍꯣꯠꯅꯔꯝꯃꯤ꯫ ꯃꯍꯧꯁꯥꯅ ꯃꯈꯣꯏ ꯑꯅꯤꯁꯤ ꯃꯈꯣꯏꯒꯤ ꯊꯕꯛ ꯈꯔ ꯈꯔ ꯍꯥꯡꯕ ꯃꯇꯝꯗ ꯃꯈꯣꯏꯒꯤ ꯏꯪꯈꯣꯜ ꯑꯁꯤꯗ ꯍꯩ ꯂꯩ ꯑꯃꯗꯤ ꯃꯅꯥ ꯃꯁꯤꯡ ꯀꯌꯥ ꯑꯃ ꯊꯥꯗꯨꯅ ꯃꯇꯝ ꯂꯦꯟꯖꯕꯅꯤ꯫ ꯅꯨꯃꯤꯠ ꯑꯗꯨꯃꯁꯨ ꯍꯥꯟꯅꯒꯤ ꯃꯇꯧꯒꯨꯝ ꯃꯈꯣꯏ ꯑꯅꯤ ꯃꯈꯣꯏꯅ ꯂꯨꯅ ꯑꯃꯗꯤ ꯅꯨꯡꯁꯤꯅ ꯂꯣꯏꯖꯔꯤꯕ ꯍꯨꯏ ꯃꯆꯥ ꯑꯗꯨ ꯄꯨꯊꯣꯛꯂꯒ ꯏꯪꯈꯣꯜꯗꯨ ꯇꯧꯕ ꯍꯧꯔꯝꯃꯤ꯫ ꯍꯅꯨꯕꯤꯗꯨꯅ ꯍꯥꯏꯔꯝꯃꯤ, "ꯍꯅꯨꯕꯥ, ꯅꯪꯅ ꯄꯨꯔꯛꯂꯤꯕ ꯍꯩ ꯄꯥꯝꯕꯤ ꯑꯁꯤꯕꯨ ꯀꯗꯥꯏꯗꯒꯤꯅꯣꯅꯦ? ꯏꯅꯤꯡꯊꯧꯒꯤ ꯀꯣꯅꯨꯡꯗꯒꯤ ꯄꯨꯔꯛꯂꯤꯕ꯭ꯔꯣ?" "ꯃꯥꯅꯤ ꯍꯅꯨꯕꯤ, ꯉꯔꯥꯡ ꯂꯩꯀꯣꯜ ꯁꯦꯝꯕ ꯂꯣꯏꯔꯛꯄꯗ ꯍꯩ ꯔꯥ ꯄꯥꯝꯕꯤ ꯈꯔꯁꯦ ꯏꯅꯤꯡꯊꯧꯒꯤ ꯂꯩꯀꯣꯜꯗ ꯊꯥꯖꯤꯟꯕꯗꯒꯤ ꯂꯦꯝꯍꯧꯕꯅꯤ꯫ ꯃꯁꯤ ꯑꯩꯅ ꯏꯅꯤꯡꯊꯧꯗ ꯍꯥꯏꯖꯗꯨꯅ ꯄꯨꯔꯛꯄꯅꯤ." "ꯑꯣ, ꯃꯗꯨꯕꯨ ꯑꯣꯏꯔꯕꯗꯤ ꯐꯩꯌꯦ ꯍꯅꯨꯕꯥ꯫ ꯀꯔꯤꯒꯨꯝꯕꯗꯅꯦ ꯏꯅꯤꯡꯊꯧꯗꯒꯤ ꯑꯌꯥꯕ ꯌꯥꯎꯗꯅ ꯍꯨꯔꯥꯟ ꯆꯤꯟꯊꯤ ꯇꯧꯔꯒ ꯄꯨꯔꯛꯄ ꯄꯣꯠꯇꯤ ꯑꯩꯗꯤ ꯄꯥꯝꯖꯗꯦꯀꯣ." "ꯍꯅꯨꯕꯤ, ꯅꯪꯒ ꯑꯩꯒ ꯑꯁꯨꯛ ꯀꯨꯏꯅ ꯍꯤꯡꯃꯤꯟꯅꯔꯛꯄ ꯑꯁꯤꯗ ꯑꯩꯅ ꯑꯗꯣꯝꯅ ꯍꯨꯔꯥꯟ ꯆꯤꯟꯊꯤ ꯇꯧꯔꯛꯄ ꯅꯪꯕꯨ ꯊꯦꯡꯅꯈ꯭ꯔꯕꯔꯣ?" "ꯑꯗꯨꯕꯨꯗꯤ ꯌꯥꯎꯗꯦꯗ. ꯑꯗꯨ ꯑꯣꯏꯔꯕꯁꯨ ꯄꯥꯝꯖꯗꯦ ꯍꯥꯏꯗꯅ ꯑꯗꯨꯛ ꯍꯥꯏꯖꯕꯒꯤ ꯋꯥꯅꯤꯗ ꯍꯅꯨꯕꯥ." ꯃꯈꯣꯏ ꯑꯅꯤꯅ ꯋꯥꯔꯤ ꯁꯥꯟꯅꯔꯤꯉꯩ ꯇꯥꯟꯖꯥ ꯑꯁꯤꯗ ꯃꯈꯣꯏꯒꯤ ꯍꯨꯏ ꯃꯆꯥꯗꯨ ꯌꯥꯝꯅ ꯀꯟꯅ ꯀꯟꯅ ꯈꯣꯡꯕ ꯍꯧꯔꯛꯂꯝꯃꯤ꯫ ꯑꯗꯨꯒ ꯃꯈꯣꯏꯒꯤ ꯏꯪꯈꯣꯜ ꯃꯆꯤ ꯑꯃꯗ ꯃꯈꯣꯡꯅ ꯂꯩꯕꯥꯛ ꯑꯗꯨ ꯉꯝꯖꯕꯤ ꯊꯥꯗꯨꯅ ꯀꯟꯅ ꯈꯣꯠꯂꯝꯃꯤ꯫ ꯃꯥꯒꯤ ꯍꯥꯟꯅꯒ ꯃꯥꯟꯅꯗꯕ ꯃꯑꯣꯡ ꯃꯇꯧ ꯑꯗꯨꯗ ꯍꯅꯨꯕ ꯍꯅꯨꯕꯤ ꯑꯅꯤꯗꯨ ꯍꯨꯏꯗꯨꯒꯤ ꯃꯅꯥꯛꯇ ꯆꯪꯁꯤꯜꯂꯦ꯫ ꯉꯛꯅ ꯃꯍꯥꯛꯅ ꯇꯧꯔꯤꯕꯗꯨ ꯌꯦꯡꯗꯨꯅ ꯂꯩ꯫ ꯑꯗꯨꯒ ꯇꯣꯝꯆꯧꯅ ꯍꯨꯏꯗꯨꯒꯤ ꯃꯀꯣꯛꯇ ꯅꯥꯟꯊꯗꯨꯅ ꯍꯥꯏꯔꯝꯃꯤ, "ꯀꯨꯇꯨ ꯃꯆꯥ, ꯀꯔꯤꯅꯣꯅꯍꯦ ꯅꯍꯥꯛꯅ ꯇꯧꯔꯤꯕꯁꯤꯕꯣ? ꯁꯦ, ꯑꯩ ꯌꯦꯡꯒꯦꯁꯦ꯫ ꯅꯍꯥꯛꯅ ꯍꯣꯒꯥꯏꯔꯤꯕ ꯃꯐꯝ ꯑꯁꯤꯗ ꯀꯔꯤ ꯂꯩꯕꯅꯣ ꯍꯥꯏꯕꯗꯣ ꯑꯩ ꯌꯦꯡꯒꯦ." ꯍꯨꯏ ꯑꯗꯨꯁꯨ ꯃꯍꯥꯛꯀꯤ ꯃꯄꯨꯅ ꯍꯥꯏꯔꯛꯂꯤꯕ ꯋꯥ ꯑꯗꯨ ꯋꯥꯈꯜ ꯇꯥꯔꯕꯒꯨꯝ ꯍꯣꯒꯥꯏꯔꯝꯕꯗꯨ ꯂꯦꯞꯂꯝꯃꯤ, ꯃꯅꯤꯡ ꯈꯖꯤꯛ ꯍꯟꯗꯣꯛꯂꯝꯃꯤ꯫ ꯃꯁꯤꯗꯒꯤ ꯇꯣꯝꯆꯧꯅ ꯌꯣꯝꯄꯥꯛ ꯑꯃ ꯄꯥꯏꯔꯒ ꯍꯣꯒꯥꯏꯔꯤꯕ ꯃꯐꯝꯗꯨ ꯇꯧꯊꯣꯛꯇꯨꯅ ꯌꯦꯡꯕ ꯃꯇꯝꯗꯗꯤ ꯑꯉꯛꯄꯒꯤ ꯃꯇꯧꯅꯤ꯫ ꯌꯣꯠꯅ ꯁꯥꯕ ꯎꯄꯨ ꯃꯆꯥ ꯑꯃꯈꯛ ꯃꯐꯝ ꯑꯗꯨꯗ ꯂꯩꯔꯝꯂꯦ꯫ ꯃꯇꯩ ꯃꯅꯥꯎ ꯃꯈꯣꯏ ꯑꯅꯤꯅ ꯌꯥꯝꯅ ꯉꯛꯅ ꯎꯄꯨ ꯑꯗꯨ ꯍꯥꯡꯗꯣꯛꯂꯒ ꯌꯦꯡꯂꯨꯕꯗꯗꯤ ꯎꯄꯨ ꯃꯆꯥ ꯑꯗꯨꯒꯤ ꯃꯅꯨꯡꯗ ꯌꯥꯝꯈ꯭ꯔꯕ ꯁꯅꯥꯒꯤ ꯁꯦꯜꯌꯦꯛ ꯀꯌꯥꯃꯔꯨꯝ ꯌꯥꯎꯗꯨꯅ ꯂꯩꯔꯝꯃꯤ꯫ ꯃꯇꯧꯗꯨ ꯎꯕꯗ ꯃꯇꯝ ꯀꯨꯏꯅꯗꯒꯤ ꯋꯥꯖꯔꯛꯂꯕ ꯍꯅꯨꯕ ꯍꯅꯨꯕꯤ ꯑꯅꯤꯗꯨ ꯉꯁꯤ ꯍꯥꯏꯔꯤꯕ ꯅꯨꯃꯤꯠ ꯑꯁꯤꯗꯒꯤ ꯋꯥꯠꯇ ꯄꯥꯗꯅ ꯅꯨꯡꯉꯥꯏꯕ ꯄꯨꯟꯁꯤ ꯃꯍꯤꯡ ꯑꯃꯗ ꯍꯤꯡꯖꯕ ꯉꯝꯂꯅꯤ ꯈꯟꯗꯨꯅ ꯍꯔꯥꯎꯖꯔꯝꯃꯤ꯫ ꯑꯗꯨꯒ ꯃꯈꯣꯏ ꯑꯅꯤꯅ ꯍꯨꯏꯅꯥꯎꯗꯨꯕꯨ ꯅꯨꯡꯁꯤꯅ ꯅꯥꯟꯕꯤꯔꯝꯃꯤ꯫ ꯅꯥꯀꯜ ꯑꯃꯔꯣꯝꯗꯅ ꯉꯁꯥꯏꯗꯒꯤ ꯃꯈꯣꯏꯅ ꯇꯧꯅꯔꯤꯕ ꯃꯌꯥꯝ ꯑꯗꯨ ꯃꯈꯣꯏꯅ ꯆꯪꯖꯐꯝ ꯄꯤꯕꯤꯗꯨꯅ ꯂꯩꯍꯟꯈꯤꯕ ꯃꯥꯏꯃꯨꯅ ꯂꯣꯏꯅꯃꯛ ꯎꯍꯧꯔꯝꯃꯤ꯫ ꯀꯂꯛ ꯃꯤꯍꯧ ꯆꯥꯎꯕ ꯃꯕꯨꯛ ꯐꯠꯇꯕ ꯃꯤꯑꯣꯏꯅꯤ꯫ ꯑꯗꯨꯅ ꯃꯇꯩ ꯃꯅꯥꯎ ꯑꯅꯤꯅ ꯐꯪꯈ꯭ꯔꯤꯕ ꯌꯥꯝꯂꯕ ꯁꯅꯥꯒꯤ ꯁꯦꯜꯌꯦꯛ ꯃꯌꯥꯝꯗꯨ ꯎꯕꯗ ꯃꯊꯃꯣꯏꯗꯨ ꯆꯥꯛꯄꯅ ꯂꯣꯏꯔꯦ꯫ ꯃꯇꯝ ꯑꯃꯗ ꯃꯍꯥꯛꯅ ꯀꯔꯤꯁꯨ ꯀꯥꯟꯅꯒꯗꯕ ꯂꯩꯇꯦ ꯍꯥꯏꯗꯨꯅ ꯃꯊ꯭ꯋꯥꯏ ꯀꯟꯕꯤꯈꯤꯗꯕ ꯍꯨꯏꯅꯥꯎ ꯑꯗꯨꯅ ꯍꯧꯖꯤꯛ ꯃꯇꯩ ꯃꯅꯥꯎ ꯑꯅꯤ ꯑꯗꯨꯒꯤꯗꯃꯛ ꯇꯧꯔꯛꯂꯤꯕ ꯊꯕꯛ ꯑꯁꯤꯗꯗꯤ ꯍꯧꯖꯤꯛꯇꯗ ꯃꯍꯥꯛꯁꯨ ꯍꯨꯏ ꯑꯁꯤ ꯃꯥꯒꯤ ꯃꯅꯥꯛꯇ ꯊꯝꯕ ꯄꯥꯝꯂꯛꯈꯤ꯫ ꯃꯍꯥꯛꯅ ꯃꯁꯤꯒꯤ ꯋꯥꯈꯜ ꯈꯜꯂꯛꯂꯤꯕ ꯑꯁꯤꯃꯛꯁꯨ ꯍꯨꯏꯗꯨ ꯅꯨꯡꯁꯤꯕꯒꯤꯗꯃꯛ ꯑꯣꯏꯔꯝꯗꯦ꯫ ꯍꯨꯏ ꯑꯁꯤꯅ ꯃꯍꯥꯛꯀꯤꯗꯃꯛ ꯑꯁꯤꯒꯨꯝꯕ ꯁꯅꯥꯒꯤ ꯁꯦꯜꯌꯦꯛ ꯌꯥꯎꯔꯕ ꯎꯄꯨ ꯑꯃ ꯃꯥꯒꯤꯗꯃꯛ ꯊꯤꯕꯤꯅꯕ ꯑꯣꯏꯔꯝꯃꯤ꯫ ꯑꯗꯨꯕꯨ ꯄꯨꯝꯅꯃꯛ ꯑꯣꯏꯗꯨꯅꯁꯨ ꯍꯧꯖꯤꯛ ꯃꯍꯥꯛꯅ ꯍꯨꯏꯗꯨ ꯃꯥꯒꯤ ꯃꯅꯥꯛꯇ ꯊꯝꯕ ꯑꯁꯤꯃꯛꯇꯤ ꯑꯣꯏꯊꯣꯛꯇꯕꯅ ꯋꯥꯈꯜ ꯌꯥꯝꯅ ꯃꯨꯟꯅ ꯈꯟꯗꯨꯅ ꯃꯇꯧ ꯀꯔꯝꯅ ꯍꯨꯏ ꯑꯁꯤꯅ ꯃꯥꯒꯤꯗꯃꯛ ꯁꯅꯥꯒꯤ ꯁꯦꯜꯌꯦꯛ ꯄꯤꯍꯟꯒꯅꯤ ꯍꯥꯏꯗꯨꯅ ꯋꯥꯈꯜ ꯈꯟꯕ ꯍꯧꯈ꯭ꯔꯦ꯫ ꯅꯨꯃꯤꯠ ꯑꯗꯨꯒꯤ ꯅꯨꯃꯤꯗꯥꯡꯅꯤ꯫ ꯈꯟꯕ ꯌꯥꯕ ꯃꯨꯟꯅ ꯈꯜꯂꯕ ꯃꯇꯨꯡꯗ ꯃꯍꯥꯛ ꯇꯨꯃꯤꯟꯅ ꯃꯄꯥꯟꯗ ꯊꯣꯔꯛꯂꯝꯃꯤ꯫ ꯑꯗꯨꯒ ꯇꯣꯝꯆꯧꯒꯤ ꯌꯨꯝꯗ ꯇꯨꯃꯤꯟꯅ ꯂꯥꯛꯂꯝꯃꯤ꯫ ꯍꯨꯏ ꯑꯗꯨꯗꯤ ꯃꯈꯣꯏꯒꯤ ꯃꯥꯡꯒꯣꯜ ꯃꯆꯤ ꯑꯃꯗ ꯀꯨꯟꯗꯨꯅ ꯂꯩꯔꯝꯃꯤ꯫ ꯃꯁꯤꯗꯒꯤ ꯃꯍꯥꯛꯅ ꯌꯥꯝꯅ ꯍꯩꯅ ꯁꯤꯡꯅ ꯍꯨꯏꯗꯨ ꯐꯥꯗꯨꯅ ꯃꯌꯨꯝꯗ ꯄꯨꯔꯒ ꯂꯥꯛꯂꯝꯃꯤ꯫ ꯑꯗꯨꯒ ꯊꯧꯔꯤ ꯑꯃꯅ ꯃꯍꯥꯛꯀꯤ ꯃꯆꯤꯟꯗꯨ ꯌꯥꯝꯅ ꯀꯟꯅ ꯄꯨꯟꯁꯤꯜꯂꯒ ꯈꯣꯡꯂꯛꯇꯅꯕ ꯐꯥꯖꯤꯜꯂꯒ ꯊꯝꯈ꯭ꯔꯦ꯫
mathanggi numit oiraklabada matai manau makhoi anidu huidu yumda leiramdaba aduda koithi thiba haurakle makhoigi maning mayadagi hendoktuna lambi sorokta phauba kau kauduna thiraklamme matau asida maimuna kari amata khangsinadaba saduna hanglamme khura kari tawba yaurubage khura hoigi hui masadubu thiba khangrabaro tomsau mathwai wana khomme hoine he ibungo ngarang ahingdadi mangol masi aswaida kunduna lehobani adubu ngasi ayuk yahorakpada leiramdrena he maimuna yamna khangba uhoba saraga ngasai ayuk anganbada makhoigi hui masa adudi kaithel taba lambi adomda sienkiba mahakna uhowi haina hairamme mahaki wahisi taraga matai manau makhoi anidu yamna thuna kaithel taba lambi adomda huidu kau kauduna satkhre hariba tanja asigi khudong sabasi loduna mahakna magi imungda fajillaga thamliba huidu mapanda puthorakle aduga minungsi khangdana sai thaduna hairaklamme hai hui masa ngarang nahakna nangi mapu ibungogi maphamda sanagi selyakna thanna yawba upu ama phangankiba adugomna aigisu upu ama phangangadabani karigumba nahakna manam namnamduna selyak yawba upu ama haujikmak tiraktrabadi nangbu aina punsi chupagi oina phajinduna thamdoribani nangi mapu ibungoga amuk hanna unaba phanghalloi wafam asida upai leitraba huinaudu mathwai nungaitana mamit mana sukthaduna manam sut namlaga koithi thiba haurakle ngaihakki matungda mafam amada mahakna yamna kanna khotba hauraklamme mataw aduda karam sauba maimuna hui aduna khotliba mafam aduda mahakna sangsinduna tawkhairamme angakpagi matawni ngarang tomsaugi matai manau makhoi anina phangkhiba upu masa aduga chap manaba upu amakhak mahaksu phangle madu phanglabada huidu mahakna phajilambadu thadok piramlaga hanna phauba yenglamdana upudu magi imungda pusilaga lotuna thamkhre numit tasilakpa matam numidang wairam oiraklabada hanuba hanubi matai manaudu huidu thiba phangdre makhoigi nungsiraba hui masa adu mangkhre khanduna mathwai nungaitana mayumda halaklamme adubu makhoina halwairakpa matamda huinau aduna harauna makhoi anigi manakta chensilakpa ubada makhoi anigi nungaitaba pumnamak mangkhre tanja asimakdada maimu laklamme aduga tapna hairamme khuraga indongana halakmandabaduda aina huise ningthina pija pithak tawbikhrabani ibungo yamna nungaijare nahakna aikhoigi nungsiraba huinau asibu yengsinbiramba masimuk nungaiba ani leitre maimuna haijiliba mayamdu matai manau makhoi anidudi karimata khangba natte maimu marau leiba minok ama noktuna hui aduda yenglakpa matamdadi huidu yamna sauba mityeng amaga loinena mangonda yenglaga asumna hairakki he mifatta nahakna oidaba minamba kaya ama aigi mapu ibungoda haijiliba karigino nahakti yamna phattaba misakni taibang miyoiba mande nangdi lamlakki saga pangkhakni aihakpusu nahakna thaurina punsilaga kayada wana laknakhiba nang madugi mahai phangloi khanbra hui aduna mirol nganglakpa aduda maimudi khangprek khange tung khara halle aduga marai tatli pakhatpa amaga loinena matai manauta makhoigi hui asidi mirol ngangi matau kamdongna hui amana mirol ngang ngamgadoribano nakhoigi natai nanausi mahi haiba hingsaba soidana oine nakhoina mitrang tawraga hui asibu asumna mirol nganghanba ngambani haina hairamme adubu mahakna ngangliba mayam adudi matai manaudunadi wakhal taba ngamlamde maramdi huiduna mirol ngangkhiba pumnamak makhoinadi sumnagi hui amana khongbagi khonjel oina taramme aduna maimubu wakhal tananaba matai manau makhoi anina ningthina hairamme madu pumnamak oidunasu maimunadi huiduna hanjin mirol ngangduna wahi kaya ama hairaklamme asumna tawrakpa asida maimu akiba phaurakle koirau lauraga adwaida leiba khunja miyam koikau kauba hauраklamme mahakna laurakpa aduda khunja miyam pumnamak kari tawrabano haiduna tomchaugi yom tamna laknaramme
miyam tilabada maimuna thokiba thodok pumnamak hairame hui asi mirol ngangi matai manau makhoi anisi mitrang haiba hingsaba hingsabini haina hairakpa adudadi kunja miyam adusu thajaba ngamdre adum oinamak mahakna yamna kanna hanjin hanjin hairabada wafamsi ningthaugi konung yokiduna maimu amadi tomchaugi matai manauga loinana hui adusu yauna konungda pukatuna ningthauna wayanba haurakle ningthauna tapna hairame hai nupa tomchau hariba ahal asidi thaina dagi haudana aigi inai oiduna leikol senaraga hinglibani aduga nahakna hariba wa adubu kamdauno oithokadoribano maimuna khumme iningthau nanai aihakna haijariba wafamsi asumbani thajabidragana nanai aihak haujikmak iningthaugi imangmaktada hui asida wa ngalaknanaba haijage masi haiduna hui aduda yamna thina seiduna wa nganglak u haina dhamka taurame matamaduda hui aduna maimuda onsiladuna nahakti mifattani haiduna thina seiraklamme matawasida maimuna hairame tu iningthau haujikta hui asina aingonda seirakkhibadu iningthausu tabi hauraba natra nupa nangisi ningthau aibu sitribara hui asidi makoigi haunabi khongjabatani kadaidagi mirol nganglibano kari wanone iningthau haujikta mirol ngangkhribadubu tasingnamakki tabi haudrabra adubu phare masi natrabasu aingonda atopa wafam amasu leiri masigi hui ase araiba asamba hui natte mitang haiba huini iningthau mahakna manam namnamduna thiraga magi mapu asida sanagi selyak yauba upu ama phangankhrabani ningthongna hairame nupa nahaksibu tasengna angauba amaro hui haiba jiba asidi mahausana makoidi manam namnamduna posak kaya ama thiba ngamlibani aduna tomchaugi hui asina mahakidamak selyak yauba upu ama phanganki hairibado sumna tan chanaruba oini ningthaugi wafamda maimuna kari amata khantharuba tawdana khumlakhi nate iningthau madu pumnamak mapa chanaruba natte hui asida aina dhamka tawduna aigisu sel yauba upu ama thiyu haibada mahakna aihakisu upu adumak thiduna pikhibani magi wadu tabada matai manauduna yamna ngakna maimuda karamba matamda kamdauna mahakna makhoigi hui asida adumna thihalibano haina hanglamme maimu haujiktada wakhal tarakle mahakna hui adubu huran khibadu haujikti mimang thokpa tare khanbada mahak pakhum pifam khanglamde magi matawasida ningthongna saungna hairamme hai nupa karigi tuminna leiribano matai manauna haribase masigi pakhum piyu ai pakhumdu taba pame aduga nahakna hui asida thihanduna phangki hariba upu adusu haujikmak aigi imangda puthora o hairamme upai letrabada mahak miyam mamangda mana tawkhiba aranba thabak pumnamak haidorakle aduga mahakki thawaidadi kanbiyu matung tarakpada asigumba thabak amuk hanna tawjakhraroi haina ningthauda khurumlamme loina mahakna phangkhiba sanagi selyak yauraba upu adusu ningthauda sinaramme ningthongna wakhal munna khalaba matungda maimuna phangkhiba upudu tomchaugi matai manauna oifam thoi haina khaladuna makhoi anida sinakhre aduga mabuk phatraba mihok sauba lonam tauba maimu budi mapunsi chupagi oina leibak adudagi tanthokiramme amuk hanna khongul tarakpa yaroi haiba akanba wahai haiduna ningthongna mahakpu leibak adudagi tanthokre asum tongna mabuk phatraba aranba tauba maimu mapunsi chuppa wana mahaki punsi palefam khangdana koichat chatuna lenkiramme Wari si nungai biragadi like tawbiramu comment tawbiramu amadi channel asida nauna sangbirak ko eragadi subscribe tawbiramu